ꯑꯦꯌꯔ ꯀꯟꯗꯤꯁꯅꯔ, AC ꯊꯥꯕ ꯀꯥꯗ ꯃꯇꯝ ꯀꯨꯏꯅ ꯂꯩꯕꯗꯒꯤ ꯎꯟꯁꯥ ꯀꯪꯁꯤꯜꯂꯛꯄꯅꯆꯤꯡꯕꯁꯤꯡ ꯉꯥꯛꯊꯣꯛꯀꯦ ꯍꯥꯏꯔꯕꯗꯤ, ꯑꯆꯝꯕ ꯀ꯭ꯂꯤꯟꯖꯔ ꯑꯃꯅ ꯃꯥꯏ ꯇꯥꯔꯕ ꯃꯇꯨꯡ, ꯍꯥꯏꯂꯨꯔꯣꯅꯤꯛ ꯑꯦꯁꯤꯗ ꯌꯥꯎꯕ ꯁꯤꯔꯝ ꯇꯩꯔꯒ ꯃꯗꯨꯒꯤ ꯃꯊꯛꯇ ꯁꯦꯔꯥꯃꯥꯏꯗ ꯌꯥꯎꯕ ꯀ꯭ꯔꯤꯝ ꯇꯩꯕꯅ ꯎꯟꯁꯥꯗ ꯍꯥꯏꯗ꯭ꯔꯦꯠ ꯄꯤ ꯍꯥꯏꯅ ꯑꯈꯪ ꯑꯍꯩꯁꯤꯡꯅ ꯍꯥꯏꯔꯤ꯫ ꯑꯈꯪ ꯑꯍꯩꯁꯤꯡꯅ ꯐꯣꯡꯗꯣꯔꯛꯄꯒꯤ ꯃꯇꯨꯡ ꯏꯟꯅ, ꯃꯇꯝ ꯀꯨꯏꯅ AC ꯔꯨꯝꯗ ꯂꯩꯕꯗꯒꯤ ꯎꯟꯁꯥ ꯀꯪꯕ ꯑꯗꯨ ꯉꯥꯛꯊꯣꯛꯅꯕ ꯑꯌꯨꯛꯀꯤ ꯃꯥꯏ ꯇꯥꯕꯗ ꯎꯟꯁꯥꯗꯒꯤ ꯊꯥꯎ ꯀꯥ ꯍꯦꯟꯅ ꯃꯥꯡꯗꯅꯕ ꯁꯜꯐꯦꯠ ꯌꯥꯎꯗꯕ ꯑꯆꯝꯕ ꯀ꯭ꯂꯤꯟꯖꯔ ꯁꯤꯖꯤꯟꯅꯕ ꯃꯊꯧ ꯇꯥꯏ꯫ ꯃꯁꯤꯒꯤ ꯃꯇꯨꯡ ꯎꯟꯁꯥ ꯑꯗꯨꯅ ꯆꯣꯠꯂꯤ ꯆꯣꯠꯂꯤ ꯇꯧꯔꯤꯉꯩꯗ ꯍꯥꯏꯂꯨꯔꯣꯅꯤꯛ ꯑꯦꯁꯤꯗ ꯅꯠꯇ꯭ꯔꯒ ꯒ꯭ꯂꯤꯁꯦꯔꯤꯟ ꯌꯥꯎꯕ ꯁꯤꯔꯝ ꯇꯩꯕꯅ ꯎꯟꯁꯥꯗ ꯃꯣꯏꯁꯆꯔ ꯆꯨꯞꯁꯤꯟꯗꯨꯅ ꯊꯣꯠ ꯅꯧꯅ ꯂꯩꯍꯜꯂꯤ꯫ ꯁꯦꯔꯥꯃꯥꯏꯗ ꯌꯥꯎꯕ ꯀ꯭ꯔꯤꯝ ꯇꯩꯕꯅ ꯎꯟꯁꯥꯒꯤ ꯃꯣꯏꯁꯆꯔ ꯑꯗꯨ ꯐꯥꯖꯤꯟꯗꯨꯅ ꯊꯝꯕꯗ ꯃꯇꯦꯡ ꯄꯥꯡꯗꯨꯅ ACꯗꯒꯤ ꯊꯣꯔꯛꯄ ꯅꯨꯡꯁꯤꯠꯅ ꯎꯟꯁꯥ ꯀꯪꯒꯗꯕꯗꯒꯤ ꯉꯥꯛꯊꯣꯛꯏ꯫ ꯃꯁꯤꯒꯤ ꯃꯊꯛꯇ ꯌꯥꯝꯗ꯭ꯔꯕꯗ SPF 30ꯗꯒꯤ ꯇꯥꯗꯕ ꯕ꯭ꯔꯣꯗ ꯁ꯭ꯄꯦꯛꯇ꯭ꯔꯝ ꯁꯟꯁꯀ꯭ꯔꯤꯟ ꯑꯃ ꯇꯩꯕ ꯃꯊꯧ ꯇꯥꯏ꯫ ꯅꯥꯀꯜ ꯑꯃꯔꯣꯝꯗ, ꯅꯨꯡꯊꯤꯜꯒꯤ ꯃꯇꯝꯗ ꯔꯣꯖ ꯋꯥꯇꯔ ꯅꯠꯇ꯭ꯔꯒ ꯑꯦꯂꯣꯚꯦꯔꯥ ꯌꯥꯎꯕ ꯑꯜꯀꯣꯍꯣꯜ ꯐ꯭ꯔꯤ ꯑꯣꯏꯕ ꯐꯦꯁ ꯃꯤꯁ ꯑꯃ ꯄꯨꯡ 2 ꯅꯠꯇ꯭ꯔꯒ 3 ꯈꯨꯗꯤꯡꯒꯤ ꯎꯟꯁꯥꯗ ꯆꯥꯏꯕ ꯇꯉꯥꯏ ꯐꯗꯦ꯫ ꯑꯦꯌꯔ ꯀꯟꯗꯤꯁꯅꯔꯗꯒꯤ ꯅꯨꯡꯁꯤꯠ ꯀꯥꯝꯊꯔꯛꯂꯤꯕ ꯃꯐꯝ ꯑꯗꯨꯗ ꯃꯇꯝ ꯁꯥꯡꯅ ꯂꯩꯔꯣꯏꯗꯕꯅꯤ꯫ ꯏꯁꯥꯒ ꯅꯛꯅꯅ ꯍ꯭ꯌꯨꯃꯤꯗꯤꯐꯥꯌꯔ ꯊꯝꯕꯗꯁꯨ ꯃꯗꯨꯒꯤ ꯀꯥꯟꯅꯕ ꯐꯪꯒꯅꯤ꯫ ꯑꯦꯌꯔ ꯀꯟꯗꯤꯁꯅꯔ ꯊꯥꯕ ꯀꯥ ꯃꯅꯨꯡꯗ ꯃꯇꯝ ꯁꯥꯡꯅ ꯂꯩꯔꯕꯗꯤ ꯏꯁꯤꯡ ꯆꯥꯡ ꯅꯥꯏꯅ ꯊꯛꯀꯗꯕꯅꯤ ꯑꯃꯗꯤ ꯏꯁꯤꯡꯒꯤ ꯆꯥꯡ ꯋꯥꯡꯅ ꯌꯥꯎꯕ ꯇꯔꯕꯨꯖ ꯑꯃꯗꯤ ꯊꯕꯤꯅꯆꯤꯡꯕ ꯆꯥꯕꯁꯨ ꯀꯥꯟꯅꯒꯅꯤ꯫ ꯅꯣꯡꯃꯗ ꯌꯥꯝꯗ꯭ꯔꯕꯗ ꯏꯁꯤꯡ ꯒ꯭ꯂꯥꯁ 8ꯗꯒꯤ 10 ꯐꯥꯎꯕ ꯊꯛꯄꯒꯤ ꯇꯉꯥꯏꯐꯗꯕ ꯂꯩ꯫ ꯃꯦꯀꯞ ꯅꯠꯇ꯭ꯔꯒ ꯁꯟꯁꯀ꯭ꯔꯤꯟꯅꯆꯤꯡꯕ ꯁꯤꯖꯤꯟꯅꯔꯕꯗꯤ ꯅꯨꯃꯤꯗꯥꯡꯋꯥꯏꯔꯝꯒꯤ ꯃꯇꯝꯗ ꯑꯣꯏꯜ ꯕꯦꯁ ꯀ꯭ꯂꯤꯟꯖꯔ ꯑꯃꯗ ꯃꯥꯏ ꯃꯤꯠ ꯁꯦꯡꯗꯣꯛꯂꯕ ꯃꯇꯨꯡ, ꯀ꯭ꯂꯤꯟꯖꯔ ꯑꯃꯅ ꯃꯥꯏꯗ ꯄꯛꯂꯛꯄ ꯑꯃꯣꯠ ꯑꯀꯥꯏꯁꯤꯡ ꯑꯗꯨ ꯅꯤꯡꯊꯤꯅ ꯁꯦꯡꯗꯣꯛꯀꯗꯕꯅꯤ꯫ ꯃꯍꯧꯁꯥꯅ ꯎꯟꯁꯥꯗ ꯌꯥꯎꯖꯔꯤꯕ ꯃꯔꯦꯛꯁꯤꯡ ꯑꯗꯨ ꯃꯥꯡꯍꯟꯗꯅ ꯊꯝꯅꯕꯒꯤꯗꯃꯛ ꯅꯥꯏꯠ ꯀ꯭ꯔꯤꯝ ꯅꯠꯇ꯭ꯔꯒ ꯄ꯭ꯂꯥꯟꯠ ꯕꯦꯁ ꯑꯣꯏꯜ ꯁꯤꯖꯤꯟꯅꯗꯨꯅ ꯇꯨꯝꯂꯝꯗꯥꯏꯗ ꯎꯟꯁꯥ ꯑꯗꯨ ꯃꯣꯏꯁꯆꯔꯥꯏꯖ ꯇꯧꯒꯗꯕꯅꯤ꯫ ꯆꯌꯣꯜ ꯑꯃꯒꯤ ꯃꯅꯨꯡꯗ ꯑꯃꯨꯔꯛ ꯅꯠꯇ꯭ꯔꯒ ꯑꯅꯤꯔꯛ ꯍꯥꯏꯗ꯭ꯔꯦꯇꯤꯡ ꯁ꯭ꯂꯤꯄꯤꯡ ꯃꯥꯁꯛ ꯁꯤꯖꯤꯟꯅꯕꯅ ꯃꯥꯏꯒꯤ ꯎꯟꯁꯥꯁꯤꯡ ꯍꯥꯏꯗ꯭ꯔꯦꯠ ꯑꯣꯏꯅ ꯂꯩꯍꯟꯕꯗ ꯃꯇꯦꯡ ꯄꯥꯡꯏ ꯍꯥꯏꯅꯁꯨ ꯑꯈꯪ ꯑꯍꯩꯁꯤꯡꯅ ꯐꯣꯡꯗꯣꯛꯅꯔꯛꯂꯤ꯫